ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔꯗ ꯍꯧꯖꯤꯛ ꯂꯩꯔꯤꯕ ꯇꯪꯗꯨ ꯂꯩꯇꯥꯗꯕꯒꯤ ꯐꯤꯕꯝ ꯑꯁꯤꯅ ꯃꯔꯝ ꯑꯣꯏꯔꯒ ꯃꯦꯒꯤ ꯇꯥꯡ 3ꯗꯒꯤꯅ ꯍꯧꯖꯤꯛ ꯐꯥꯎꯕꯁꯤꯗ ꯇꯣꯉꯥꯟ ꯇꯣꯉꯥꯟꯕ ꯂꯥꯏꯐꯁꯤꯡꯗ ꯍꯥꯏꯕ ꯇꯥꯔꯦ, ꯁꯣꯁꯤꯌꯦꯜ ꯑꯥꯁꯄꯦꯛꯁꯤꯡ, ꯃꯔꯨꯑꯣꯏꯅ ꯑꯦꯖꯨꯀꯦꯁꯟ ꯑꯣꯏꯕ ꯌꯥꯏ, ꯕꯦꯡꯀꯤꯡ ꯑꯣꯏꯕ ꯌꯥꯏ, ꯕꯤꯖꯤꯅꯦꯁ ꯑꯣꯏꯕ ꯌꯥꯏ, ꯑꯦꯕ꯭ꯔꯤ ꯐꯣꯔꯝꯗ ꯂꯣꯏꯅꯃꯛ ꯌꯥꯝ ꯆꯥꯎꯅ ꯑꯐꯦꯛ ꯇꯧꯔꯤ꯫ ꯑꯗꯨꯕꯨ ꯑꯐꯦꯛ ꯇꯧꯔꯤꯁꯤꯒꯤ ꯃꯅꯨꯡꯗ ꯑꯩꯈꯣꯏꯒꯤ ꯐ꯭ꯌꯨꯆꯔ, ꯇꯨꯡꯒꯤ ꯌꯨꯝꯕꯤ ꯑꯣꯏꯒꯗꯧꯔꯤꯕ ꯑꯩꯈꯣꯏꯒꯤ ꯃꯍꯩꯔꯣꯏꯁꯤꯡ ꯍꯥꯏꯕ ꯇꯥꯔꯦ, ꯅꯍꯥꯁꯤꯡ ꯑꯁꯤꯒꯤ ꯂꯥꯏꯔꯤꯛ ꯂꯥꯏꯁꯨꯒꯤ ꯌꯥꯝ ꯆꯥꯎꯕ ꯏꯁꯨ ꯑꯃꯁꯨ ꯊꯥ ꯑꯃ ꯍꯦꯟꯒꯠꯂꯛꯑꯕꯅꯤꯅ ꯃꯁꯤꯒꯤ ꯕꯦꯒꯦꯖ ꯑꯃ, ꯑꯔꯨꯝꯕ ꯑꯃ ꯂꯥꯛꯑꯦ꯫ ꯃꯦꯒꯤ ꯇꯥꯡ 4ꯗꯒꯤꯅ 30 ꯐꯥꯎꯕꯁꯤ ꯁꯝꯃꯔ ꯚꯦꯀꯦꯁꯟ ꯍꯥꯏꯅ ꯈꯪꯅꯔ ꯑꯗꯨꯝ ꯂꯩꯈ꯭ꯔꯦ꯫ ꯑꯗꯨꯒ ꯃꯁꯤꯒꯤ ꯃꯇꯨꯡ ꯇꯥꯔꯛꯄꯗ ꯖꯨꯟꯒꯤ ꯇꯥꯡ 15 ꯐꯥꯎꯕꯁꯤꯐꯥꯎ ꯑꯃꯨꯛꯀ ꯁꯝꯃꯔ ꯚꯦꯀꯦꯁꯟꯁꯤ ꯁꯥꯡꯗꯣꯛꯄꯒꯤ ꯄꯥꯎ ꯂꯩꯔꯤ꯫ ꯃꯔꯝ ꯑꯗꯨꯅ ꯃꯈꯥ ꯇꯥꯅ ꯁꯝꯃꯔ ꯚꯦꯀꯦꯁꯟꯁꯤ ꯁꯨꯝ ꯁꯥꯡꯗꯣꯛ ꯂꯩꯈꯤꯗ꯭ꯔꯥ ꯍꯥꯏꯕꯒꯤ ꯋꯥꯐꯝꯅꯤ꯫ ꯍꯥꯏꯕꯗꯤ ꯃꯇꯝ ꯁꯥꯡꯅ ꯁ꯭ꯀꯨꯜ ꯀꯣꯂꯦꯖꯦꯁ ꯃꯌꯥꯝꯁꯤꯡ ꯑꯁꯤ ꯃꯍꯩ ꯃꯁꯤꯡ ꯇꯝꯅ ꯂꯩꯔꯛ ꯇꯥꯔꯒꯗꯤ ꯃꯍꯩꯔꯣꯏꯁꯤꯡ ꯑꯁꯤꯒꯤ ꯃꯔꯥꯏꯕꯛꯁꯦ ꯀꯔꯝꯍꯥꯏꯅ ꯑꯣꯏꯒꯗꯒꯦ ꯍꯥꯏꯕꯒꯤ ꯋꯥꯍꯪꯅꯤ꯫ ꯋꯥꯍꯪ ꯑꯁꯤꯒ ꯂꯣꯏꯅ ꯂꯣꯏꯅꯅ ꯍꯧꯖꯤꯛꯁꯦ ꯃꯍꯩꯔꯣꯏ ꯃꯈꯜ ꯑꯅꯤꯅ ꯂꯥꯛꯇꯣꯏꯁꯤ, ꯑꯃꯅ ꯃꯍꯩ ꯃꯁꯤꯡ ꯇꯝꯕ ꯐꯪꯗꯕꯒꯤ ꯋꯥꯕ ꯃꯍꯩꯔꯣꯏꯁꯤꯡ ꯑꯃ, ꯑꯗꯨꯒ ꯑꯃꯅ ꯃꯌꯨꯝ ꯃꯀꯩꯁꯤꯡ ꯃꯩ ꯊꯥꯗꯣꯛꯄꯤꯈ꯭ꯔꯕ, ꯃꯌꯨꯝ ꯃꯀꯩ ꯂꯩꯖꯗ꯭ꯔꯕ ꯃꯌꯥꯝ ꯑꯃ ꯂꯥꯟꯖꯦꯟꯅꯔꯛꯂꯒ ꯍꯧꯖꯤꯛ ꯔꯤꯂꯤꯐ ꯀꯦꯝꯞꯁꯤꯡꯗ ꯂꯩꯔꯤꯕ ꯃꯍꯩꯔꯣꯏꯁꯤꯡ ꯑꯁꯤꯒꯤꯅ ꯀꯃꯥꯏꯅ ꯇꯧꯕ ꯍꯥꯏꯕꯒꯤ ꯑꯆꯧꯕ ꯋꯥꯍꯪꯁꯤꯡꯅꯤ꯫ ꯍꯥꯏꯔꯤꯕ ꯋꯥꯍꯪꯁꯤꯡ ꯑꯁꯤꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ